ꯏꯆꯤꯟ ꯃꯌꯥꯝ ꯉꯁꯤꯁꯨ ꯅꯠꯇꯒꯤ ꯑꯦꯜꯕꯤ ꯄꯨꯗꯨꯅ ꯂꯥꯛꯆꯔꯦ ꯏꯆꯤꯟ ꯃꯌꯥꯝ ꯉꯥꯏꯍꯥꯛ ꯆꯪꯕꯤꯔꯛꯑꯣ ꯁꯞꯄꯣꯔꯠ ꯇꯧꯕꯤꯌꯣ ꯋꯥꯔꯤ ꯉꯥꯏꯍꯥꯛ ꯁꯥꯟꯅꯔꯁꯤ ꯑꯋꯥ ꯅꯨꯡꯉꯥꯏ ꯉꯔꯥꯡ ꯑꯗꯨꯃꯥꯏꯅ ꯍꯔꯥꯎꯃꯤꯟꯅꯁꯤ ꯅꯣꯡꯃꯤꯟꯅꯁꯤ ꯁꯞꯄꯣꯔꯠ ꯇꯧꯃꯤꯟꯅꯁꯤ ꯅꯨꯡꯁꯤꯔꯕ ꯏꯆꯤꯟ ꯏꯅꯥꯎ ꯃꯌꯥꯝ ꯆꯥꯛ ꯏꯁꯤꯡ ꯆꯥꯅꯔꯕꯣ ꯍꯦꯞꯄꯤ ꯗꯤꯋꯥꯂꯤ ꯀꯩꯝꯇ ꯃꯥꯒꯁꯨ ꯎꯄꯣꯟꯇꯦ ꯃꯥ ꯎꯗ꯭ꯔꯁꯨ ꯅꯪꯒꯤꯗꯨꯒ ꯑꯩ ꯌꯥꯎꯅꯤ ꯍꯥꯏꯕꯩ ꯋꯥꯅꯤ ꯑꯩ ꯕꯥꯏ ꯑꯣꯏꯔꯒꯦ ꯃꯤ ꯃꯌꯥꯝ ꯂꯥꯛꯑꯦ ꯍꯧꯖꯤꯛ ꯍꯦꯞꯄꯤ ꯗꯤꯋꯥꯂꯤꯗ ꯃꯌꯥꯝ ꯁꯞꯄꯣꯔꯠ ꯏꯆꯤꯟ ꯏꯅꯥꯎ ꯃꯌꯥꯝ ꯂꯥꯏꯛ ꯗꯟ ꯊꯦꯡꯀ꯭ꯌꯨ ꯀꯅꯥ ꯂꯥꯏꯛ ꯇꯧꯕꯤꯔꯛꯏ ꯊꯥꯒꯠꯆꯔꯤ ꯗꯤꯋꯥꯂꯤꯒꯤ ꯃꯦꯔꯥ ꯋꯥꯅꯤ ꯁꯤ ꯌꯦꯡꯉꯨ ꯏꯆꯤꯟ ꯏꯅꯥꯎ ꯃꯌꯥꯝ ꯎꯔꯕ ꯂꯩꯔꯝꯒꯅꯤ ꯃꯥ ꯏꯆꯤꯟ ꯏꯅꯥꯎ ꯃꯌꯥꯝ ꯀꯣꯃꯦꯟ ꯊꯝꯕꯤꯌꯨ ꯂꯥꯏꯛꯀꯤꯗꯤ ꯋꯥꯎ ꯆꯥꯛ ꯏꯁꯤꯡ ꯆꯥꯔꯕ꯭ꯔꯣ ꯅꯤꯡꯊꯦꯝ ꯅꯤꯡꯊꯦꯝ ꯆꯥꯛ ꯆꯥꯔꯕꯣ ꯇꯥꯃꯣ ꯀꯣꯃꯦꯟ ꯎꯗ꯭ꯔꯣ ꯎꯔꯦ ꯑꯦꯜꯑꯥꯔꯑꯦꯁꯅ ꯀꯩꯕ UN AC ꯀꯩꯕ LRSꯅ ꯑꯪꯀꯜ ꯉꯁꯤ ꯅꯨꯡꯁꯤꯗꯕ ꯏꯆꯤꯟ ꯏꯅꯥꯎ ꯃꯌꯥꯝ ꯀꯔꯤ ꯍꯥꯏꯅ ꯚꯥꯞ ꯇꯥꯗ꯭ꯔꯦ ꯂꯥꯏꯛ ꯇꯧꯕꯤꯌꯨ ꯏꯆꯤꯟ ꯏꯅꯥꯎ ꯃꯌꯥꯝ ꯂꯥꯏꯛ ꯇꯧꯕꯨ LRS ꯆꯥꯛ ꯆꯥꯔꯕ꯭ꯔꯣ ꯅꯤꯡꯊꯦꯝ ꯀꯩ ꯏꯟꯖꯥꯡ ꯆꯥꯒꯦ ꯅꯤꯡꯊꯦꯝ ꯀꯔꯤ ꯏꯟꯖꯥꯡ ꯆꯥꯒꯦ ꯃꯌꯥꯝ ꯂꯥꯏꯛ ꯇꯧꯕꯤꯌꯨ ꯑꯩ ꯀꯩꯗꯧꯔꯦ ꯂꯣꯏꯈ꯭ꯔꯕ ꯍꯧꯖꯤꯛꯇ ꯀꯣꯃꯦꯟ ꯄꯥꯔꯛꯑꯦ ꯂꯣꯏꯈ꯭ꯔꯦ ꯃꯥꯒꯤ ꯂꯣꯏꯈ꯭ꯔꯕ ꯂꯣꯏꯈ꯭ꯔꯦ ꯑꯩꯒꯤ ꯆꯪꯉꯣ ꯅꯪ ꯊꯥꯕꯗꯣ ꯃꯥ ꯊꯜꯂꯕꯖꯥꯠꯅꯤ ꯆꯥꯗ꯭ꯔꯤ ꯂꯨꯄꯥ ꯃꯥꯟꯕꯤ ꯆꯥꯈ꯭ꯔꯦ ꯀꯀꯥ ꯁꯨꯃꯥꯡ ꯈꯨꯗꯤꯡ ꯑꯣꯖꯥ ꯆꯥꯔꯦ ꯍꯥꯏꯌꯣ ꯀꯩꯅꯣ ꯆꯥꯒꯦ ꯁꯨꯃꯥꯡ ꯈꯨꯗꯤꯡ ꯃꯦꯔꯥ ꯋꯥꯡ ꯊꯥꯡꯃꯩ ꯄꯔꯦꯡꯗꯤ ꯋꯥꯠꯂꯤ ꯍꯥꯏꯕ ꯃꯥꯏꯁꯤꯒꯤꯗꯨꯔꯣ ꯅꯠꯇꯦ ꯑꯗꯨꯝ ꯃꯥꯏ ꯊꯥꯡꯒꯠꯄꯗꯨ ꯎꯕ ꯌꯥꯅꯤ ꯃꯥꯏ ꯚ꯭ꯌꯨꯁ ꯌꯥꯝꯃꯝꯃꯣꯏꯅꯦ ꯂꯥꯏꯠꯁꯦ ꯀꯥꯏ ꯊꯥꯜꯂꯤꯅꯣ ꯈꯪꯗꯦ
ꯑꯌꯨꯛꯇ ꯆꯥꯛ ꯀꯧꯗꯦ ꯀꯨꯝꯁꯤ ꯃꯣꯏ ꯑꯍꯟꯗꯨ ꯂꯩꯈꯤꯗꯕꯗꯨꯅꯀꯣ ꯇꯥꯃꯣ ꯏꯔꯣꯝꯕ ꯆꯥꯏ ꯇꯥꯃꯣꯗꯤ ꯑꯩ ꯆꯥꯗ꯭ꯔꯤ ꯊꯦꯝ ꯅꯨꯡꯊꯤꯜ ꯑꯃ ꯆꯥꯔꯕꯣ 이씨. 와우 ꯕꯦꯕꯤ ꯂꯥꯛꯑꯦ ꯅꯤꯡꯊꯦꯝ ꯅꯪꯗꯤ ꯁꯤꯗ ꯂꯩꯔꯤꯕ ꯑꯣꯏꯔꯦ ꯍꯥꯏ ꯋꯥꯎ ꯑꯣ ꯃꯥꯏ ꯒꯣꯠ ꯕꯦꯟꯙꯧ ꯅꯟꯗꯤ ꯂꯥꯛꯑꯦ ꯃꯌꯥꯝ ꯏꯆꯤꯟ ꯏꯅꯥꯎ ꯕꯦꯟꯙꯧ ꯀꯁꯥ ꯅꯟꯗꯤ ꯂꯥꯛꯑꯦ ꯃꯁꯨ ꯀꯨꯏꯔꯦꯗ ꯋꯥꯎ ꯋꯥꯎ ꯖꯩ ꯖꯩ ꯅꯃꯁꯇꯦ ꯕꯦꯟꯙꯧ ꯅꯟꯗꯤ ꯅꯃꯁꯇꯦ ꯍꯦꯞꯄꯤ ꯗꯤꯋꯥꯂꯤ ꯑꯅꯥ ꯑꯌꯦꯛ ꯌꯥꯎꯗꯦꯀꯣ ꯑꯁ ꯀꯨꯏꯔꯦꯍꯦ ꯕꯦꯟꯗꯧ ꯂꯥꯛꯇꯕ ꯕꯦꯟꯙꯧ ꯅꯨꯡꯉꯥꯏꯇꯦ ꯕꯦꯟꯙꯧꯒꯤ ꯂꯣꯏꯅ ꯎꯕ ꯐꯪꯉꯦ ꯏꯇꯩ ꯂꯩꯈꯤꯗꯕꯗꯣ ꯎꯕ ꯐꯪꯉꯦ ꯕꯦꯟꯙꯧ ꯑꯅꯥ ꯑꯌꯦꯛ ꯇꯧꯗ꯭ꯔꯦ ꯕꯦꯟꯙꯧ ꯂꯥꯏꯔꯤꯛ ꯇꯧꯕꯤꯌꯣ ꯕꯦꯟꯙꯧ ꯅꯨꯡꯉꯥꯏꯅ ꯀꯔꯤ ꯃꯐꯝꯁꯤꯕꯨ ꯇꯥꯖꯧ ꯑꯣꯏꯔꯁꯅꯨ ꯂꯩꯈꯤꯗ꯭ꯔꯦ ꯍꯥꯏꯔꯣ ꯃꯄꯨꯔꯣꯏꯕ ꯁꯦꯕꯥꯗ ꯈꯔꯥꯏ ꯊꯥꯡꯒꯥꯟꯕꯅꯤ ꯃꯥꯏꯀꯩ ꯐꯪꯅ ꯆꯠꯇ꯭ꯔꯤꯉꯩ ꯖꯣꯌꯣ ꯖꯣꯌꯣ ꯔꯥꯙꯦ ꯒꯣꯕꯤꯟꯗ ꯔꯥꯙꯦ ꯎꯝ ꯑꯝꯇ ꯉꯥꯏꯍꯥꯛ ꯆꯪꯉꯝꯕꯅꯤ ꯅꯪꯒꯤ ꯑꯦꯜꯕꯤꯗ ꯕꯦꯟꯙꯧ ꯅꯟꯗꯤ ꯀꯩ ꯏꯟꯁꯥꯡ ꯆꯥꯒꯦ ꯏꯕꯣꯍꯜꯗ ꯂꯩꯍꯧꯕꯅꯤ ꯅꯤꯡꯊꯦꯝꯗꯣ ꯑꯣ ꯅꯤꯡꯊꯦꯝ ꯊꯣꯛꯈ꯭ꯔ ꯃꯥꯜꯂꯦ ꯕꯦꯟꯙꯧ ꯀꯨꯏꯔꯦꯗ ꯑꯩꯗꯤ ꯕꯦꯟꯙꯧ ꯍꯪꯉꯤꯃꯤ ꯅꯍꯥꯟꯉꯩ ꯂꯥꯛꯇꯕꯗꯨꯒ ꯀꯩꯗꯧꯔ ꯌꯥꯎꯗꯦꯗ ꯅꯪꯗꯤ ꯀꯩꯗꯧꯅꯤ ꯕꯦꯟꯙꯧ ꯅꯟꯗꯤ ꯁꯨꯝ ꯂꯩꯔꯤ ꯏꯁꯩ ꯅꯨꯡꯁꯤꯕꯅ ꯕꯦꯟꯙꯧ ꯅꯟꯗꯤ ꯁꯨꯝ ꯂꯩꯔꯤ ꯏꯁꯩ ꯅꯨꯡꯁꯤꯕꯅ ꯅꯨꯡꯁꯤꯕ ꯑꯃꯇꯪ ꯁꯛꯄꯤꯌꯨ ꯑꯣꯖꯥ ꯊꯦꯡꯀ꯭ꯌꯨ ꯋꯦꯜꯀꯝ ꯁꯪꯒꯤꯇꯥ ꯂꯥꯏꯛ ꯇꯧꯕꯤꯔꯝꯃꯨ ꯒꯨꯗ ꯅꯥꯏꯠ ꯃꯌꯥꯝ ꯀꯅꯥꯗꯅꯣ ꯍꯥꯏꯁꯦ ꯑꯦꯜ.ꯑꯥꯔ.ꯑꯦꯁ ꯑꯣꯖꯥ ꯊꯥꯒꯠꯆꯔꯤ ꯑꯣꯖꯥꯕꯨ ꯍꯦꯟꯅ ꯊꯥꯒꯠꯆꯔꯤ ꯑꯗꯣ ꯂꯥꯏꯛ ꯇꯧꯕꯤꯌꯨꯀꯣ ꯏꯆꯤꯟ ꯏꯅꯥꯎ ꯃꯌꯥꯝ ꯕꯦꯟꯙꯧ ꯅꯟꯗꯤ ꯍꯥꯏꯕ ꯅꯦꯠ ꯅꯨꯡꯉꯥꯏꯇꯦ ꯕꯦꯟꯙꯧ ꯑꯩꯒꯤꯗꯗꯤ ꯅꯦꯠ ꯀꯔꯤꯝ ꯇꯧꯗꯤꯌꯦ ꯕꯦꯟꯙꯧ ꯃꯁꯨ ꯅꯪ ꯍꯅꯨꯕꯤ ꯑꯗꯣ ꯀꯗꯥꯏꯗꯅꯣ ꯍꯪꯉꯤꯅꯦ ꯎꯝ ꯃꯁꯨ ꯅꯪ ꯀꯗꯥꯏꯗꯅꯣ ꯍꯥꯏꯔꯛꯏꯁꯤꯗꯤ ꯑꯗꯨꯅ ꯑꯍꯥꯟꯕꯒꯤꯅꯤꯅ ꯑꯗꯨ ꯄꯥꯈ꯭ꯔꯕ ꯎꯍꯧꯗꯕ ꯁꯤꯒ ꯅꯠꯇꯦ ꯅꯤꯡꯊꯦꯝꯅ ꯍꯅꯨꯕꯤ ꯑꯗꯨ ꯑꯩ ꯑꯣꯏꯔꯝꯃꯣꯏ ꯀꯣ ꯅꯤꯡꯊꯧꯔꯦꯟ ꯑꯣꯏꯔꯝꯒꯅꯤ ꯅꯤꯡꯊꯧꯔꯦꯟ ꯑꯣꯏꯔꯝꯒꯅꯤ ꯃꯁꯨ ꯅꯪ ꯀꯗꯥꯏꯗꯅꯣ ꯍꯥꯏ ꯕꯦꯟꯙꯧ ꯑꯩ ꯁꯨꯃꯥꯡꯗ ꯐꯝꯕꯅꯤ ꯁꯦꯁꯦ ꯑꯩꯒꯤ ꯁꯨꯃꯥꯡꯗ ꯑꯩꯒꯤ ꯃꯦꯔꯥ ꯊꯥꯡꯃꯩ ꯊꯥꯜꯂꯤꯁꯤ ꯎꯔꯕ ꯕꯦꯟꯙꯧ ꯂꯥꯏꯠ ꯑꯃꯒ ꯉꯥꯜꯍꯜꯂꯨꯔꯕ ꯕꯦꯟꯙꯧ ꯎꯔꯕꯣ ꯑꯩꯒꯤ ꯃꯦꯔꯥ ꯊꯥꯡꯃꯩꯁꯦ ꯑꯃꯒ ꯉꯥꯜꯍꯟꯕꯁꯦ ꯃꯁꯨ ꯅꯪ ꯀꯩꯗ ꯈꯪꯗꯦ ꯅꯤꯡꯊꯦꯝ ꯅꯦꯠ ꯅꯨꯡꯉꯥꯏꯇꯦ ꯍꯥꯏꯌꯦ ꯕꯦꯟꯙꯧ ꯑꯩ ꯁꯨꯃꯥꯡꯗꯅꯦ ꯏꯃꯨꯡꯗ ꯅꯦꯠ ꯅꯨꯡꯉꯥꯏꯇꯗꯅ ꯃꯄꯥꯟꯗ ꯊꯣꯔꯛꯄꯅꯤ ꯕꯦꯟꯙꯧ ꯑꯁꯤꯅꯤ ꯅꯁꯨꯒꯤ ꯁꯪꯒꯥꯏ ꯕꯦꯟꯙꯧ ꯅꯁꯨꯒꯤ ꯃꯜꯂꯕ ꯁꯪꯒꯥꯏꯁꯤꯒ ꯂꯩꯔꯦ
ꯅꯣꯝ ꯂꯩꯔꯦ ꯍꯥꯏꯗꯣ ꯉꯁꯥꯏꯅ ꯍꯥꯏꯈꯤꯗꯨꯗꯤ ꯑꯩꯈꯣꯏ ꯁꯥꯏꯅ ꯕꯦꯟꯊꯧ ꯅꯟꯗꯤ ꯀꯨꯏꯔ ꯎꯗꯕ ꯕꯦꯟꯊꯧ ꯑꯩꯈꯣꯏꯗ ꯀꯩ ꯅꯨꯡꯉꯥꯏꯇꯕꯒꯤ ꯂꯥꯛꯈꯤꯗ꯭ꯔꯦ ꯎꯈꯤꯗ꯭ꯔꯦꯅ ꯍꯥꯏꯈꯤꯗꯨꯗꯤ ꯀꯩꯕ LRSꯅ ꯅꯥꯍꯨꯝ ꯇꯠꯀ꯭ꯔꯥ ꯅꯤꯡꯊꯦꯝ ꯅꯪꯅꯤ ꯂꯩꯍꯧꯔꯤꯗꯣ ꯑꯩ ꯈꯪꯗ꯭ꯔꯕꯣꯏ ꯑꯣ ꯆꯨꯝꯅ ꯁꯨꯝ ꯍꯥꯏꯌꯣ ꯅꯥꯍꯨꯝ ꯇꯠꯅꯅꯨ ꯗꯤꯋꯥꯂꯤ ꯅꯨꯃꯤꯠꯇ ꯋꯥꯔꯧ ꯄꯨꯔꯧ LRS ꯇꯥꯅꯤꯡꯗꯦ ꯏꯁꯩ ꯀꯥꯏ ꯁꯣꯡꯒꯤ ꯃꯥꯡꯈ꯭ꯔꯦ ꯏꯕꯣꯍꯜꯗ ꯑꯩ ꯉꯁꯤꯒꯤ ꯆꯠꯇ꯭ꯔꯤ ꯀꯣ ꯍꯅꯨꯕꯤ ꯑꯩꯈꯣꯏ ꯅꯤꯡꯊꯦꯝꯅ ꯍꯅꯨꯕꯤ ꯍꯥꯏ ꯄꯛꯆꯔꯕ ꯄꯩꯁꯥ ꯄꯥꯏꯕꯅꯤꯅ ꯗꯤꯋꯥꯂꯤ ꯐꯖꯅ ꯄꯥꯡꯊꯣꯛꯂꯦ ꯀꯗꯥꯏꯗꯩꯅꯣꯗ ꯑꯣꯖꯥ ꯆꯍꯤ ꯑꯃꯒꯤ ꯁꯨꯝ ꯏꯁꯣꯔꯒꯤ ꯀꯥꯏꯗꯔꯝꯕ ꯍꯥꯏꯅ ꯁꯨꯝ ꯊꯧꯒꯜ ꯇꯧꯕꯅꯤ ꯕꯣꯝ ꯗꯨꯝꯗꯥꯝ ꯇꯣꯛꯇꯥꯛ ꯊꯥꯕꯗꯨꯗꯤ ꯏꯆꯥꯁꯤꯡꯅ ꯄꯥꯝꯖꯅ ꯑꯉꯥꯡꯁꯤꯡꯅ ꯁꯨꯝ ꯇꯧꯍꯧꯃꯤ ꯑꯣꯖꯥ ꯑꯩꯈꯣꯏꯅ ꯀꯗꯥꯏꯗ ꯄꯩꯁꯥ ꯄꯥꯏꯕꯅꯣ ꯏꯕꯣꯜꯗ ꯑꯩ ꯉꯁꯤꯒꯤ ꯆꯠꯇ꯭ꯔꯤ ꯀꯣ ꯍꯅꯨꯕꯤ ꯍꯥꯏ ꯑꯩꯈꯣꯏ ꯄꯩꯁꯥ ꯇꯤꯡꯗꯅꯕ ꯍꯥꯏꯅ ꯆꯍꯤ 2ꯒꯤ ꯁꯨꯕ ꯂꯥꯏꯠꯅꯤ ꯊꯥꯜꯂꯤꯁꯦ ꯃꯁꯨꯒꯤ ꯃꯅꯤꯡꯗ ꯚꯨꯠ ꯑꯃ ꯂꯩꯔꯦ ꯆꯠꯂꯦ ꯕꯥꯏ ꯕꯦꯟꯗꯧ ꯅꯟꯗꯤ ꯑꯩꯈꯣꯏ ꯔꯦꯕꯤꯇꯥ ꯎꯔꯕꯣ ꯔꯦꯕꯤꯇꯥ ꯑꯝꯇꯪ ꯀꯧꯋꯣ ꯄꯥꯟ ꯑꯣꯟꯕꯅꯤ ꯃꯆꯨꯒꯤ ꯃꯅꯤꯡꯗ ꯚꯨꯠ ꯑꯃ ꯂꯩꯔꯦ ꯍꯥꯏꯅ ꯀꯞꯈ꯭ꯔꯦ ꯆꯠꯂꯦ ꯚꯥꯏ ꯃꯌꯥꯝ ꯑꯩ ꯒꯨꯗ ꯅꯥꯏꯠ ꯅꯪꯅ ꯒꯨꯗ ꯅꯥꯏꯠ ꯄꯤꯖꯕꯅꯤꯅ ꯑꯩꯗꯤ ꯒꯨꯗ ꯅꯥꯏꯠ ꯄꯤꯔꯣꯏ ꯃꯌꯥꯝ ꯁꯞꯄꯣꯔꯠ ꯇꯧꯕꯤꯌꯨ ꯏꯆꯤꯜ ꯏꯅꯥꯎ ꯃꯌꯥꯝ ꯉꯥꯏꯍꯥꯛ ꯂꯥꯛꯄꯤꯌꯨ ꯀꯣꯃꯦꯟ ꯕꯦꯟꯗꯧ ꯃꯁꯨ ꯑꯩ ꯕꯥꯏ ꯑꯣꯏꯔꯒꯦ ꯍꯥꯏꯅ ꯑꯣꯀꯦ ꯕꯦꯟꯗꯧ ꯊꯥꯒꯠꯆꯔꯤ ꯕꯦꯟꯗꯧ ꯃꯤꯀꯨꯝꯇꯪ ꯑꯣꯏꯔꯁꯨ ꯕꯦꯟꯙꯧꯅ ꯂꯥꯛꯄꯤꯗꯅꯁꯨ ꯃꯪꯒꯣꯜꯒꯤ ꯆꯦꯅꯦꯜꯗ ꯆꯪꯕꯤꯔꯒ ꯁꯞꯄꯣꯔꯠ ꯇꯧꯕꯒꯤꯗꯃꯛꯇ ꯑꯩ ꯕꯦꯟꯙꯧ ꯅꯟꯗꯤꯕꯨ ꯍꯥꯏꯅꯤꯡꯉꯥꯏ ꯂꯩꯇꯅ ꯊꯥꯒꯠꯆꯔꯤ ꯕꯦꯟꯙꯧ ꯑꯦꯅꯤꯇꯥꯏꯝ ꯋꯦꯜꯀꯝ ꯆꯪꯕꯤꯔꯛꯎ ꯀꯣ ꯅꯁꯨꯅ ꯃꯇꯝ ꯄꯨꯝꯕꯗ ꯕꯦꯟꯙꯧꯕꯨ ꯑꯣꯛꯆꯔꯤ ꯑꯣꯀꯦ ꯕꯦꯟꯙꯧ ꯒꯨꯗ ꯅꯥꯏꯠ ꯚꯨꯠꯇꯣ ꯕꯦꯟꯙꯧ ꯀꯩꯕ ꯀꯧꯖꯦꯡ ꯍꯥꯏꯗꯨꯅꯤ ꯕꯦꯟꯙꯧ ꯇꯠꯄ ꯌꯥꯗꯕꯅꯦ ꯑꯣ ꯏꯊꯤꯝ ꯂꯩ ꯋꯥꯎ ꯊꯥꯒꯠꯆꯔꯤ ꯆꯤꯇ꯭ꯔꯥ ꯂꯩ ꯍꯦꯞꯄꯤ ꯗꯤꯋꯥꯂꯤ ꯍꯥꯏꯔꯦ ꯊꯦꯡꯀ꯭ꯌꯨ ꯍꯦꯞꯄꯤ ꯗꯤꯋꯥꯂꯤ ꯆꯤꯇ꯭ꯔꯥ ꯊꯥꯒꯠꯆꯔꯤ ꯊꯦꯡꯀ꯭ꯌꯨ ꯂꯥꯛꯑꯦ ꯆꯥꯛ ꯆꯥꯔꯕꯣ ꯑꯣꯖꯥ ꯆꯥꯔꯦ ꯅꯪꯗꯤ ꯆꯥꯔꯕꯣ ꯂꯥꯏꯛ ꯇꯧꯔꯝꯃꯣ ꯊꯥꯒꯠꯆꯔꯤ ꯏꯆꯤꯜ ꯏꯅꯥꯎ ꯃꯌꯥꯝ ꯑꯩꯒꯤ ꯆꯦꯅꯦꯜꯗ ꯆꯪꯕꯤꯔꯛꯄꯒꯤꯗꯃꯛꯇ ꯍꯥꯏꯅꯤꯡꯉꯥꯏ ꯍꯥꯏꯗꯅ ꯊꯥꯒꯠꯆꯔꯤ ꯏꯆꯤꯜ ꯏꯅꯥꯎ ꯃꯌꯥꯝ ꯂꯥꯏꯛ ꯃꯆꯥ ꯑꯃ ꯇꯧꯕꯤꯔꯝꯃꯨ ꯀꯣꯃꯦꯟ ꯊꯝꯕꯤꯔꯝꯃꯨ ꯑꯩꯒꯤ ꯃꯦꯔꯥ ꯋꯥꯁꯤꯒ ꯂꯩꯔꯦ ꯃꯅꯤꯡꯗ ꯍꯦꯞꯄꯤ ꯗꯤꯋꯥꯂꯤ ꯑꯣꯖꯥ ꯍꯥꯏ ꯊꯦꯡꯀ꯭ꯌꯨ ꯆꯤꯇ꯭ꯔꯥ ꯍꯦꯞꯄꯤ ꯗꯤꯋꯥꯂꯤ ꯆꯥꯛ ꯏꯁꯤꯡ ꯆꯥꯕꯤꯔꯕ꯭ꯔꯣ ꯁꯞꯄꯣꯔꯠ ꯇꯧꯕꯤꯕꯒꯤꯗꯃꯛꯇ ꯆꯤꯇ꯭ꯔꯥꯕꯨ ꯍꯥꯏꯅꯤꯡꯉꯥꯏꯗꯅ ꯀꯃꯦꯟ ꯊꯥꯒꯠꯆꯔꯤ ꯂꯥꯟꯅ ꯄꯥꯕ ꯑꯣꯖꯥ ꯀꯔꯥꯏ ꯀꯥꯏꯗ ꯃꯈꯥꯗ LRS ꯀꯣꯃꯦꯟ ꯂꯥꯟꯅ ꯄꯥꯕ ꯑꯣꯖꯥ ꯀꯥꯏ ꯄꯥꯒꯦ ꯃꯥꯄꯣ ꯕꯥꯏ ꯕꯥꯏ ꯍꯥꯏꯌꯦ ꯑꯣ ꯗꯤꯋꯥꯂꯤ ꯅꯨꯃꯤꯠꯅꯤ ꯃꯁꯨ ꯋꯥꯔꯧꯒꯅꯨ ꯅꯨꯡꯗꯥꯡ ꯑꯣꯏꯕꯗꯨ ꯃꯤꯠ ꯅꯥꯁꯦ ꯈꯔ ꯄꯋꯥꯔ ꯁꯣꯟꯒꯤꯅ ꯇꯧꯏꯅꯤ
good night. ꯇꯧꯔꯕꯅꯤꯅ ꯊꯣꯛꯂꯒꯦ ꯒꯨꯗ ꯅꯥꯏꯠ ꯑꯣꯀꯦ ꯊꯦꯡꯛ ꯌꯨ ꯋꯦꯜꯀꯝ ꯆꯪꯉꯩꯁꯦ ꯐꯅꯗꯤ ꯀꯨꯏꯔꯦ ꯄꯨꯡ ꯑꯃ ꯐꯥꯔꯝꯕꯅꯤ ꯏꯇꯩꯃ ꯔꯥꯅꯤ ꯆꯪꯉꯛꯄꯁꯦ ꯑꯗꯨꯅ ꯃꯥ ꯒꯨꯗ ꯅꯥꯏꯠ ꯑꯣꯏꯔꯒꯦ ꯏꯇꯩꯃ ꯀꯩ ꯏꯟꯖꯥꯡ ꯆꯥꯒꯦ ꯅꯤꯡꯊꯦꯝꯕꯗꯤ ꯈꯨꯕꯥꯡꯅꯤ ꯎꯗꯪ ꯂꯩ ꯀꯗꯥ ꯑꯩ ꯑꯣꯖꯥ ꯍꯥꯏꯅ ꯂꯩꯁꯤꯗꯤ ꯀꯅꯥ ꯆꯤꯇ꯭ꯔꯥ ꯀꯥꯏꯗ ꯑꯩ ꯃꯈꯥꯗ ꯑꯣ ꯑꯣ ꯍꯧꯖꯤꯛꯇ ꯆꯥꯔꯦ ꯑꯣꯖꯥ ꯑꯣ ꯍꯣ ꯑꯣ ꯀꯣꯃꯦꯟꯁꯦ ꯈꯔ ꯁ꯭ꯂꯣ ꯂꯥꯛꯄ ꯍꯥꯏꯇꯥꯔꯦ ꯀꯔꯤ ꯏꯟꯖꯥꯡ ꯆꯥꯒꯦ ꯅꯤꯡꯊꯦꯝꯅ ꯍꯅꯨꯕꯤ ꯍꯥꯏ ꯀꯔꯤ ꯂꯥꯁ ꯂꯥꯁ ꯚꯤꯂꯦꯖꯅꯁꯨ ꯍꯥꯏꯔꯦ ꯆꯥꯔꯦ ꯍꯥꯏꯌꯦ ꯑꯦ ꯒꯨꯗ ꯅꯥꯏꯠ ꯄꯤꯔꯝꯃꯦ ꯂꯥꯁ ꯚꯤꯂꯦꯖꯅ ꯒꯨꯗ ꯅꯥꯏꯠ ꯀꯥ ꯃꯤꯠ ꯎꯗꯕ ꯊꯥꯕꯅ ꯑꯅꯝꯕꯗ ꯃꯤꯠ ꯎꯗꯕ ꯊꯥꯕꯅ ꯍꯧꯖꯤꯛꯇ ꯄꯨꯡ ꯑꯃ ꯀꯩꯕ ꯐꯩꯒ ꯍꯥꯏꯗꯅ ꯍꯣꯏꯌꯦ ꯑꯩꯈꯣꯏꯒꯤ ꯏꯇꯩꯃ ꯔꯥꯅꯤ ꯑꯏꯕꯝꯁꯦ ꯃꯥ ꯊꯣꯛꯑꯒꯦ ꯑꯗꯨꯒ ꯍꯥꯏꯕꯅꯤꯗ ꯍꯧꯖꯤꯛ ꯂꯥꯛꯄꯅꯤꯗ ꯑꯣꯖꯥ ꯌꯦꯔꯨꯝ ꯊꯣꯡꯕ ꯑꯣ ꯏꯇꯩꯃ ꯆꯪꯕ ꯊꯣꯛꯑꯒꯦ ꯑꯗꯨꯒ ꯑꯗꯨꯝ ꯍꯥꯏꯕꯅꯤꯗ ꯃꯤꯠ ꯌꯥꯗ꯭ꯔꯕꯅꯤꯅ ꯑꯅꯝꯕꯗ ꯃꯤꯠ ꯎꯗꯕ ꯊꯥꯕꯅ ꯍꯧꯖꯤꯛꯇ ꯄꯨꯡ ꯑꯃ ꯐꯥꯏ ꯒ ꯍꯥꯏꯔꯗꯅ ꯍꯥꯏꯕ ꯏꯇꯩ ꯃꯈꯥꯗ ꯂꯥꯛꯑꯦ ꯅꯤꯡꯊꯦꯝꯅ ꯇꯥꯃꯣꯅꯦ ꯁꯤꯝ ꯅꯨꯡꯉꯥꯏꯕꯁꯦ ꯀꯩ ꯁꯤꯝꯅꯣ ꯍꯥꯏꯔꯛꯑꯣ ꯔꯟꯖꯤꯇꯥ ꯁꯤꯡꯍ ꯂꯥꯛꯑꯦ ꯑꯣꯖꯥ ꯍꯔꯤꯕꯥꯁꯤꯅꯤ ꯈꯨꯔꯨꯝꯖꯔꯤ ꯍꯥꯏ ꯁꯨꯕꯥꯁꯤꯅꯤ ꯁꯨꯕꯥꯁꯤꯅꯤ ꯀꯔꯤ ꯃꯊꯦꯜ ꯍꯥꯎꯏ ꯇꯧꯔꯕ ꯑꯣꯖꯥ ꯔꯟꯖꯤꯇꯥ ꯅꯪꯁꯨ ꯑꯩꯈꯣꯏ ꯑꯣꯖꯥ ꯑꯣꯖꯥ ꯍꯔꯦ ꯀ꯭ꯔꯤꯁꯅ ꯃꯤꯠ ꯃꯔꯤꯒ ꯁꯨꯕꯥꯁꯤꯁꯅꯤ ꯈꯨꯔꯨꯝꯖꯔꯤ ꯖꯩ ꯖꯩ ꯁꯨꯍꯥꯁꯤꯅꯤ ꯎꯗ꯭ꯔꯕꯅꯤ ꯁꯨꯕꯥꯁꯤꯁ ꯏꯁꯩ ꯐꯖꯅ ꯇꯝꯃꯨ ꯇꯨꯝꯅꯤꯡ ꯇꯧꯔꯕ ꯑꯣꯖꯥ ꯁꯪꯒꯤꯇꯥ ꯅꯪꯁꯨ ꯑꯩꯈꯣꯏ ꯑꯣꯖꯥ ꯑꯗꯨꯃꯥꯏꯅ ꯃꯤꯠ ꯃꯔꯤ ꯁꯨꯕꯥꯁꯤꯁ ꯅꯪꯒꯤ ꯑꯕꯤꯁꯥꯔ ꯏꯁꯩꯗꯣ ꯌꯥꯝ ꯅꯨꯡꯉꯥꯏꯈ꯭ꯔꯦ ꯐꯖꯅ ꯁꯛꯄ ꯇꯝꯃꯨꯀꯣ ꯅꯪ ꯀꯅꯥꯗ ꯑꯣꯖꯥ ꯈꯜꯂꯒꯦ ꯗꯗꯤ ꯑꯣꯖꯥꯁꯤ ꯌꯥꯝ ꯍꯣꯏ ꯖꯥꯡ ꯀꯣꯃꯦꯟ ꯍꯦꯛ ꯊꯝꯃꯧ ꯑꯩꯁꯨ ꯀꯨꯏꯔꯔꯣꯏ ꯃꯤꯠ ꯃꯔꯤ ꯂꯣꯡꯉꯅꯤ ꯍꯥꯏꯗꯣ ꯏꯆꯦ ꯔꯥꯅꯤ
Icha kawai kawai tauri. Itu. Danida. Oja isay matik ama. Sakbi. Itemma Ranjitana oja isai matek ama sak sangit Mana GI sagi muna hanggang nuwag Ma'am, comment. Ma'am, support tawbiyo. Kena Esnaiba LB kari thai no ja itemma Ranjitana message delete tawre kaino was hidden by magona tai kagino te Ranjita je was Ewan tokti. hidden by magona tai Ano tolak te. oja rồi kasa irang phat te Kaya na hadi. Ada. Nuwagte. Nuwagte. Ano na tokti do? Ano tokti? Ano tokti? Sinam nam ni dam adon smang thole
sini ayu aigi wahara problem abu sini sinome aigi mera thamai jiu uiba sinome am comment comme tu ugi deh comment tu am lagu dia live sekarang lagu dia mua hui lại yang anh không nung kia oja ningol ke cakoro duro ares do apa tharasi net ngai tu thana chak chara bra tha chare ares na haire kauning de haire ka kauning de hayo irangda tainaradana siga aina jam haning le da good night bye ojara ndu chita se kana sang le ga comment ga to bire du but tumninga mane khanjabada matam thenga banina ko okay chitra good night thank you very much ngala pirambi da magda chitra buthaga chari chitra good night kau sabada kau ni chitra good night bye oja harame otha ai chu tun lo de chino myam yo myang ha na pion lo chakhare chino nan phokare obe no chi khai pa ta re hui la ba sin na changidana kari non ni se changidana kari non ni se ni jai si dia ni jai si dina sin pina sin pi sama changidale bo maya kum si de diwali lo re ko taba hidamu diwali kan to bai tu ni hidamu diwali kan to bai tu ni ono sangitana isai mate ma solo hai ne bo dai khangde ne ite madan ji ta se la ma ga bo
ꯅꯨꯡꯉꯥꯏꯇꯦ ꯁꯤꯖꯥꯏ ꯑꯣ ꯑꯩꯁꯤꯒ ꯅꯦꯠ ꯀꯩꯝ ꯇꯧꯗꯦ ꯑꯩꯁꯨ ꯂꯣꯏꯁꯤꯜꯂꯅꯤ ꯄꯣꯊꯥꯔꯅꯤ ꯋꯥꯔꯦ ꯑꯅꯦ ꯉꯁꯤꯁꯦ ꯕꯣꯟꯇꯤꯔꯥꯄꯨ ꯒꯨꯍꯥꯇꯤꯗ ꯆꯠꯂꯨꯕ ꯐꯤꯔꯣꯜ ꯍꯜꯂꯛꯄ ꯊꯦꯡꯉꯦ ꯋꯥꯈꯜ ꯅꯨꯡꯉꯥꯏꯇꯦ ꯀꯩꯒꯤ ꯀꯩꯗꯧꯔꯦ ꯋꯥꯈꯜ ꯅꯨꯡꯉꯥꯏꯇꯕ ꯈꯟꯒꯅꯨ ꯅꯨꯡꯉꯥꯏꯊꯣꯛꯎꯀꯣ ꯑꯉꯥꯡ ꯃꯆꯥ ꯑꯗꯨꯃꯥꯏꯅ ꯇꯥꯅꯤꯡꯗꯦ ꯋꯥꯈꯜ ꯅꯨꯡꯉꯥꯏꯇꯦ ꯈꯜꯂꯒ ꯀꯔꯤꯝ ꯀꯥꯟꯅꯄꯣꯟꯇꯦ ꯁꯅꯥ ꯅꯁꯥ ꯁꯣꯛꯀꯗꯕꯇꯅꯤ ꯀꯣ ꯀꯩꯁꯨ ꯀꯥꯟꯅꯗꯕꯅꯦ ꯍꯛꯆꯥꯡ ꯁꯣꯛꯅꯕꯅꯤ ꯏꯆꯦ ꯐꯃꯨꯡ ꯆꯪꯈ꯭ꯔꯦ ꯑꯣ ꯏꯆꯦ ꯀꯧꯔꯤꯅꯦ ꯁꯪꯒꯤꯇꯥꯅ ꯑꯝꯇꯪ ꯊꯣꯛꯄꯤꯔꯛꯎꯁꯦ ꯃꯤ ꯇꯨꯝꯗꯉꯩ ꯅꯪ ꯏꯆꯦ ꯍꯥꯏꯅ ꯀꯧꯔꯤꯁꯦ ꯑꯝꯇꯪ ꯊꯣꯛꯄꯤꯔꯛꯎꯁꯦ ꯁꯪꯒꯤꯇꯥꯅ ꯏꯆꯦꯗꯤ ꯍꯥꯏꯅ ꯍꯪ ꯂꯩꯔꯁꯦ ꯀꯔꯤꯒꯤ ꯑꯁꯨꯛ ꯉꯟꯅ ꯍꯌꯦꯡ ꯏꯁꯩ ꯂꯩꯌꯦ ꯉꯁꯤꯁꯨ ꯋꯥꯔꯕꯗꯣꯀꯣ ꯕꯣꯟꯇꯤꯔꯥꯄꯨ ꯒꯨꯍꯥꯇꯤꯗ ꯑꯃꯨꯛ ꯐꯤꯔꯣꯏ ꯁꯧꯔꯦ ꯅꯨꯡꯊꯤꯜ ꯂꯣꯏꯕ ꯑꯃꯀꯣ ꯍꯜꯂꯛꯄ ꯊꯦꯡꯗꯣꯛꯑꯦ ꯑꯗꯩꯗꯤ ꯍꯌꯦꯡꯃꯨꯛ ꯂꯛꯈꯤꯄꯨꯔꯗ ꯁꯣꯔꯥ ꯂꯩꯕꯅꯤꯅ ꯈꯤꯇꯪ ꯉꯟꯅ ꯅꯥ ꯌꯦꯛꯇꯒ ꯑꯌꯨꯛꯇ ꯃꯣꯔꯅꯤꯡ ꯋꯥꯛ ꯆꯠꯀꯅꯤ ꯏꯆꯦꯒ ꯍꯧꯖꯤꯛ ꯆꯥꯛ ꯇꯣꯛꯑꯦ ꯑꯣ ꯃꯌꯥꯝ ꯃꯥꯜ ꯒꯥꯔꯤ ꯄꯨꯡ ꯆꯠꯂꯤ ꯇ꯭ꯔꯦꯟꯁꯦ ꯁꯪꯒꯤꯇꯥ ꯍꯥꯏꯕ ꯐꯔꯦꯁꯦ ꯇꯨꯝꯃꯝꯗꯥꯏꯒꯤ ꯏꯁꯩ ꯃꯇꯦꯛ ꯑꯃꯇꯪ ꯉꯥꯏꯔꯦ ꯏꯁꯩꯗꯤ ꯐꯥꯗꯤꯌꯦ ꯁꯛꯒ ꯇꯥꯔꯣꯁꯦ ꯏꯕꯦꯝꯃ ꯍꯅꯨꯕꯤ ꯀꯥꯏꯗꯅꯣ ꯏꯕꯥꯏ ꯇ꯭ꯔꯦꯟ ꯃꯈꯣꯟꯁꯨ ꯇꯥꯏ ꯌꯨꯝꯗꯅꯤ ꯅꯥꯎꯕꯤ ꯌꯨꯝꯗꯅꯤ ꯂꯥꯏꯛ ꯇꯧꯔꯣ ꯏꯕꯥꯏꯒꯤꯗꯣ ꯑꯗꯨꯅ ꯆꯦ ꯊꯣꯛꯂꯛꯑꯦ ꯏꯃꯨꯡꯗ ꯅꯦꯠ ꯅꯨꯡꯉꯥꯏꯇꯅ ꯁꯨꯃꯥꯡ ꯐꯝꯃꯤꯌꯦ ꯇꯣ ꯑꯩꯈꯣꯏꯒꯤ ꯗꯤꯋꯥꯂꯤꯒꯤ ꯇꯨ ꯑꯩꯈꯣꯏ ꯗꯤꯋꯥꯂꯤ ꯑꯥ ꯂꯩ ꯇꯨ ꯅꯥꯎꯕꯤ ꯎꯔꯕ ꯃꯦꯔꯥ ꯊꯥꯡꯃꯩ ꯊꯥꯡ ꯎꯔꯕꯁꯦ ꯇꯨ ꯃꯦꯔꯥꯒꯤ ꯇꯣ ꯏꯕꯥꯏ ꯃꯦꯔꯥ ꯊꯥꯡꯃꯩ ꯊꯥꯜꯂꯤꯁꯦ ꯎꯔꯕꯣ ꯎꯔꯦ ꯌꯥꯏꯌꯦ ꯅꯨꯄꯤꯗꯣ ꯇꯨꯝꯈ꯭ꯔꯕ ꯎꯔꯦ ꯆꯥꯛ ꯆꯥꯔꯕꯣ ꯀꯔꯝ ꯀꯥꯟ ꯂꯥꯛꯀꯅꯤ ꯇꯨꯝꯗ꯭ꯔꯤ ꯍꯥꯏ ꯇꯨꯝꯗ꯭ꯔꯤ ꯍꯥꯏ ꯅꯨꯄꯤꯗꯣ ꯁꯥꯟꯅꯔꯤ ꯍꯥꯏ ꯁꯪꯒꯤꯇꯥꯅ ꯐꯔꯦ ꯇꯨꯝꯃꯝꯗꯥꯏꯒꯤ ꯏꯁꯩ ꯃꯇꯦꯛ ꯑꯃꯇꯪ ꯉꯥꯏ ꯐꯔꯦ ꯐꯔꯦ ꯇꯥꯍꯟꯒꯦꯁꯦ ꯏꯁꯩꯗꯨꯗꯤ ꯃꯃꯤꯡꯗꯤ ꯍꯥꯏꯗꯦ ꯏꯁꯩ ꯃꯇꯥꯡꯗꯣ ꯍꯥꯏꯔꯛꯎꯗꯅ ꯂꯦꯡꯉꯛꯂꯦꯡꯂꯥꯡ 상위 사전이
lemjabi khong thang ni leng leng ra thi ca leng leng ra 상의 사연이 내자들의 성있다 따블더 이세요 따브로 에 까치나 네 산다기 워킹 쳤더라봐요 워 쳤더라봐요 산다기 이세요 따라보 ꯑꯗꯨꯅꯤꯕ 이때 말인지 따지 까나는 해도 비벼 강디네 ꯑꯗꯨꯅꯤꯕ ꯍꯥꯏ ꯀꯩꯅꯣ 이세요 따라봐 누ꯉꯥꯏꯕ꯭ꯔꯥ hang가 ꯑꯗꯨꯅꯤꯕ ꯍꯥꯏ ꯀꯩꯅꯣ ꯀꯔꯤ ꯃꯗ ꯃꯔꯥꯡ ꯈꯪꯍꯧꯗ꯭ꯔꯗꯤ ꯃꯃꯥꯡ ꯈꯪꯍꯧꯗ꯭ꯔꯦ ꯑꯩ ꯃꯐꯝ ꯃꯗ ꯃꯔꯥꯡ ꯃꯣꯕꯥꯏꯜ ꯅꯝꯕꯔ ꯇꯧꯔꯤꯃꯤ ꯏꯕꯗ ꯃꯐꯝ ꯃꯥ ꯈꯪꯍꯧꯗ꯭ꯔꯕꯣ ꯇꯥꯔꯤꯌꯦ ꯑꯣ ꯑꯩꯉꯣꯟꯗ ꯂꯦꯠ ꯑꯣꯏꯅ ꯆꯪꯉꯛꯄ ꯅꯆꯦꯅ ꯃꯣꯔꯅꯤꯡ ꯋꯥꯛꯀꯤꯡ ꯆꯠꯀꯗ꯭ꯔꯥ ꯑꯗꯩ ꯄꯨꯖꯥꯒꯤ ꯗꯥꯎꯒꯗꯤ ꯌꯦꯡꯍꯧꯗ꯭ꯔꯦ ꯆꯪꯖꯐꯝ ꯂꯩꯖꯗꯦ ꯌꯧꯍꯜꯂꯤꯌꯨ ꯅꯤꯖꯩ ꯐꯤꯒ राधा कृष्ण की अतईगा है पैसा थारो इगा है पैसा थारो इसे ताजे पैसा थारो संग
란니 아이 란 이빠 란지 오늘 하리바 싱기본들 레이야 이제 ꯉꯁꯤ ꯁꯤꯡꯕ ꯆꯠꯂꯝꯃꯅꯤ ꯑꯗꯨꯗꯤ 히 이봉아 주나는 띵마 보이는 홍엄 여방 라시 소리랑 오이들 삐마 못뛰노 밤지 우저바 라다 크리스나기 ꯀꯔꯤ ꯑꯣꯏꯔꯤ ꯍꯥꯏꯅꯤ श्री 소론데 ꯖꯥꯟꯗꯤ ꯃꯨꯟꯗꯥ खाली ꯑꯣꯏꯔꯤ ꯖꯥꯟꯗꯤ ꯃꯨꯟꯗꯥ 길바기 타오리는 뿐두는 징산비오 쪼는 떴는 군절이랑 떴던 건적이 하하하 하하하 시대 발봉 자이퍼레 자이퍼레 포타라시 nangu potaro tum tumasi tungano pung ek pauleyo 파기떠인 tummo ꯁꯤꯡꯕ ꯆꯠꯂꯤꯗꯣ ꯀꯔꯤꯒꯤꯅꯣꯗꯤ ꯄꯥꯎ 마thau leyo 뜨지 소야지 아니지 뜨지 소야지 아니지 오케이 임마로 까나노 샤브 그래서 그래 짜도 좀 사지
시가 harauna welcome tawjari thagachari ichinaw mayam punamagna nadaba kaduba 2025 ki Diwali damu ichinaw mayam unasi ichinaw mayam punamnai mayam harau tamna hingminasi ko ichinaw mayam comment thambiramiba like tawbiramiba support tawbiriba ichinaw mayam punampu mangol matana Yandre. Okay, ichinaw mayam punam good night.